MLS ꯂꯣ ꯀꯣꯂꯦꯖ ꯑꯁꯤꯗ ꯑꯇꯣꯞꯄ ꯃꯄꯥꯟꯒꯤ ꯑꯣꯏꯕ ꯁ꯭ꯇꯨꯗꯦꯟꯠꯁ ꯑꯣꯔꯒꯅꯥꯏꯖꯦꯁꯟ ꯅꯠꯇ꯭ꯔꯒ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯀꯣꯂꯦꯖ ꯑꯦꯠꯃꯣꯁꯐꯤꯌꯔ ꯑꯃꯗꯤ ꯁ꯭ꯇꯨꯗꯦꯟꯠꯁ ꯋꯦꯜꯐꯤꯌꯔꯗ ꯑꯀꯥꯏꯕ ꯄꯤꯅꯕ ꯍꯣꯠꯅꯕꯤꯒꯅꯨ ꯍꯥꯏꯅ ꯀꯣꯂꯦꯖ ꯑꯁꯤꯒꯤ ꯁ꯭ꯇꯨꯗꯦꯟꯠꯁ ꯌꯨꯅꯤꯌꯟꯅ ꯊꯣꯛꯂꯛꯄ ꯆꯦꯔꯣꯜ ꯑꯃꯗ ꯈꯪꯍꯜꯂꯛꯂꯤ꯫ ꯌꯨꯅꯤꯌꯟꯅ ꯊꯣꯛꯄ ꯆꯦꯔꯣꯜ ꯑꯗꯨꯗ ꯀꯣꯂꯦꯖ ꯑꯁꯤꯗ ꯊꯕꯛ ꯊꯧꯔꯝ ꯇꯧꯅꯤꯡꯕ ꯅꯠꯇ꯭ꯔꯒ ꯀꯣꯂꯦꯖ ꯑꯁꯤꯒꯤ ꯁ꯭ꯇꯨꯗꯦꯟꯠꯁꯤꯡꯕꯨ ꯑꯇꯣꯞꯄ ꯃꯐꯝꯒꯤ ꯏꯚꯦꯟꯠ, ꯀꯟꯐꯔꯦꯟꯁ, ꯄ꯭ꯔꯣꯒ꯭ꯔꯥꯝꯅꯆꯤꯡꯕꯗ ꯌꯥꯎꯍꯟꯅꯤꯡꯂꯕꯁꯨ ꯁ꯭ꯇꯨꯗꯦꯟꯠꯁ ꯔꯤꯄ꯭ꯔꯖꯦꯟꯇꯦꯇꯤꯚ ꯔꯦꯁꯄꯣꯟꯁꯤꯕꯜ ꯑꯣꯏꯅ ꯂꯩꯔꯤꯕ ꯀꯣꯂꯦꯖ ꯑꯁꯤꯒꯤ ꯁ꯭ꯇꯨꯗꯦꯟꯠꯁ ꯌꯨꯅꯤꯌꯟꯗ ꯍꯥꯟꯅ ꯈꯪꯍꯜꯂꯛꯀꯗꯕꯅꯤ, ꯅꯠꯇꯕ ꯇꯥꯔꯒꯗꯤ ꯃꯗꯨꯗ ꯊꯣꯛꯂꯛꯄ ꯑꯐ ꯐꯠꯇꯒꯤ ꯗꯥꯏꯇ LMS ꯂꯣ ꯀꯣꯂꯦꯖ ꯁ꯭ꯇꯨꯗꯦꯟꯠꯁ ꯌꯨꯅꯤꯌꯟꯅ ꯍꯤꯔꯝ ꯑꯃꯠꯇꯗ ꯃꯔꯤ ꯂꯩꯅꯔꯣꯏ꯫ ꯀꯣꯂꯦꯖ ꯑꯁꯤꯒꯤ ꯁ꯭ꯇꯨꯗꯦꯟꯠꯁ ꯌꯨꯅꯤꯌꯟ ꯇꯥꯔꯝ 2025-26 ꯑꯁꯤꯒꯤ ꯌꯥꯝꯅ ꯃꯔꯨ ꯑꯣꯏꯅ ꯂꯦꯇꯔ ꯍꯦꯗ ꯀꯅꯥꯒꯨꯝꯕ ꯃꯤꯑꯣꯏ ꯈꯔꯅ ꯃꯥꯟꯅꯕ ꯃꯑꯣꯡꯗ ꯁꯥꯗꯨꯅ ꯀꯣꯂꯦꯖ ꯑꯁꯤꯒꯤ ꯑꯦꯛꯇꯤꯚꯤꯇꯤ ꯄꯥꯡꯊꯣꯛꯅꯕꯒꯤꯗꯃꯛꯅꯤ ꯍꯥꯏꯗꯨꯅ ꯂꯅꯥꯏꯒꯤ ꯑꯣꯏꯕ ꯗꯣꯅꯦꯁꯟ ꯂꯥꯛꯄꯤꯔꯒꯗꯤ ꯃꯗꯨ LMS ꯂꯣ ꯀꯣꯂꯦꯖ ꯁ꯭ꯇꯨꯗꯦꯟꯠꯁ ꯌꯨꯅꯤꯌꯟ ꯑꯁꯤꯒ ꯃꯔꯤ ꯂꯩꯅꯗꯦ꯫ ꯖꯦꯅꯔꯦꯜ ꯁꯦꯀ꯭ꯔꯦꯇꯔꯤꯒꯤ ꯁꯥꯏꯟ ꯌꯥꯎꯗꯅ ꯑꯃꯗꯤ ꯌꯨꯅꯤꯌꯟ ꯑꯁꯤꯒꯤ ꯔꯥꯎꯟ ꯁꯤꯜ ꯌꯥꯎꯗꯅ ꯂꯥꯛꯄ ꯂꯦꯇꯔ ꯍꯦꯗꯁꯤꯡ ꯌꯨꯅꯤꯌꯟꯒꯤꯗꯃꯛ ꯅꯠꯇ꯭ꯔꯒ ꯑꯦꯛꯇꯤꯚꯤꯇꯤ ꯑꯗꯨꯕꯨ ꯃꯄꯨꯡ ꯐꯥꯅꯕ ꯂꯥꯛꯄ ꯗꯣꯅꯦꯁꯟ ꯑꯗꯨ ꯂꯅꯥꯏꯒꯤ ꯀꯥꯟꯅꯕ ꯂꯥꯛꯄ ꯗꯣꯅꯦꯁꯟꯅꯤ ꯍꯥꯏꯅ ꯌꯨꯅꯤꯌꯟ ꯑꯁꯤꯅ ꯂꯧꯏ ꯍꯥꯏꯅ ꯆꯦꯔꯣꯜ ꯑꯗꯨꯗ ꯃꯈꯥ ꯇꯥꯔꯤ꯫